ꯑꯦꯟ ꯕꯤꯔꯦꯟ ꯁꯤꯡꯍꯅ ꯁꯣꯁꯦꯜ ꯁꯥꯏꯠ ꯑꯣꯏꯔꯤꯕ ꯑꯦꯛꯁꯇ ꯊꯥꯒꯠꯂꯛꯄ ꯄꯣꯁ ꯑꯃꯈꯛꯇꯪ ꯃꯌꯥꯝꯅ ꯇꯦꯟꯇꯛꯅ ꯊꯝꯖꯒꯦ꯫ ꯁꯥꯟꯇꯤꯒꯤ ꯂꯝꯕꯤ ꯆꯪꯁꯤꯜꯂꯛꯄꯗ ꯑꯆꯧꯕ ꯁ꯭ꯇꯦꯞ ꯑꯃ ꯑꯣꯏꯅ ꯑꯔꯥꯝꯕꯥꯏ ꯇꯦꯡꯒꯣꯜꯒꯤ ꯃꯦꯝꯕꯔꯁꯤꯡꯅ ꯈꯨꯠꯂꯥꯏꯁꯤꯡ ꯍꯦꯟ ꯑꯣꯚꯔ ꯇꯧꯕꯒꯤ ꯗꯤꯁꯤꯖꯟ ꯂꯧꯔꯛꯄꯕꯨ ꯊꯥꯒꯠꯄ ꯐꯣꯡꯗꯣꯔꯛꯇꯨꯅ ꯋꯥꯐꯝ ꯈꯔ ꯐꯣꯡꯗꯣꯔꯛꯂꯤ꯫ ꯑꯇꯣꯞꯄ ꯂꯦꯇꯦꯁ ꯑꯞꯗꯦꯠ ꯑꯃꯅ ꯀꯥꯡꯄꯣꯛꯄꯤ ꯄꯨꯂꯤꯁ ꯑꯃꯁꯨꯡ ꯁꯤꯑꯥꯔꯄꯤꯑꯦꯐꯀꯤ ꯑꯄꯨꯟꯕ ꯇꯤꯝ ꯑꯃꯅ ꯑꯣꯄꯔꯦꯁꯟ ꯆꯠꯊꯕꯗ ꯀꯨꯀꯤꯒꯤ ꯂꯥꯜꯍꯧꯂꯨꯞ ꯑꯃ ꯑꯣꯏꯔꯤꯕ ꯀꯦꯑꯦꯟꯑꯦ-ꯄꯤꯒꯤ ꯀꯦꯗꯔ ꯃꯔꯤ ꯐꯨꯒꯠꯄ ꯉꯝꯈ꯭ꯔꯦ ꯍꯥꯏꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯀꯪꯂꯩꯄꯥꯛꯀꯤ ꯃꯩꯔꯥꯒꯤ ꯏꯗꯤꯇꯣꯔꯤꯌꯦꯜ ꯃꯌꯥꯝꯅ ꯊꯝꯖꯒꯦ꯫ ꯄꯣꯄꯨꯂꯦꯁꯟ ꯀꯃꯤꯁꯟ ꯂꯤꯡꯅꯕ ꯍꯣꯠꯅꯐꯝ ꯊꯣꯛꯏ꯫ ꯃꯅꯤꯄꯨꯔ ꯑꯁꯤ ꯕꯣꯔꯗꯔ ꯁ꯭ꯇꯦꯠ ꯑꯃ ꯑꯣꯏꯔꯨꯕꯗꯒꯤ ꯃꯅꯤꯄꯨꯔꯒꯤ ꯂꯣꯟꯅꯔꯤꯕ ꯂꯩꯕꯥꯛ ꯀꯌꯥ, ꯍꯥꯏꯕꯗꯤ ꯃ꯭ꯌꯥꯟꯃꯥꯔ, ꯕꯪꯒ꯭ꯂꯥꯗꯦꯁ ꯑꯃꯗꯤ ꯅꯦꯄꯥꯜꯅꯆꯤꯡꯕꯗꯒꯤ ꯃꯤꯇꯣꯞ ꯀꯌꯥ ꯑꯃ ꯃꯅꯤꯄꯨꯔꯗ ꯆꯪꯁꯤꯟꯗꯨꯅ ꯆꯍꯤ ꯀꯌꯥꯒꯤ ꯃꯃꯥꯡꯗꯒꯤ ꯂꯩꯁꯤꯟꯈ꯭ꯔꯦ ꯍꯥꯏꯕ ꯑꯁꯤ ꯃꯇꯝ ꯃꯇꯝꯒꯤ ꯃꯅꯤꯄꯨꯔ ꯂꯩꯉꯥꯛ ꯁꯥꯁꯟ ꯇꯧꯈꯤꯕ ꯑꯃꯗꯤ ꯃꯤꯌꯥꯝꯅ ꯑꯗꯨꯃꯛ ꯈꯪꯅꯔꯕ ꯋꯥꯐꯝ ꯑꯣꯏꯔꯦ꯫ ꯑꯗꯨꯕꯨ ꯑꯁꯤꯒꯨꯝꯕ ꯃꯤꯇꯣꯞꯁꯤꯡ ꯑꯁꯤꯕꯨ ꯃꯁꯛ ꯈꯪꯗꯣꯛꯅꯕꯒꯤ ꯊꯕꯛ ꯑꯃ ꯃꯅꯤꯄꯨꯔ ꯂꯩꯉꯥꯛꯅ ꯄꯥꯏꯈꯠꯅꯕꯒꯤꯗꯃꯛꯇ ꯇꯉꯥꯏ ꯐꯗꯅ ꯄꯣꯄꯨꯂꯦꯁꯟ ꯀꯃꯤꯁꯟ ꯑꯃ ꯂꯤꯡꯐꯝ ꯊꯣꯛꯏ꯫ ꯑꯗꯨꯕꯨ ꯍꯤꯔꯝ ꯑꯁꯤꯒꯤ ꯃꯇꯥꯡꯗ ꯃꯅꯤꯄꯨꯔ ꯂꯩꯉꯥꯛꯅ ꯆꯞ ꯆꯥꯕ ꯊꯕꯛ ꯑꯃ ꯄꯥꯏꯈꯠꯇꯅ ꯂꯩꯔꯤꯕ ꯑꯁꯤ ꯑꯔꯥꯟꯕ ꯑꯣꯏꯒꯅꯤ꯫ ꯃꯤꯌꯥꯝꯅ ꯄꯣꯄꯨꯂꯦꯁꯟ ꯀꯃꯤꯁꯟ ꯂꯤꯡꯉꯨ, Manipur National Register of Citizenship, NRC ꯆꯠꯅꯍꯜꯂꯨ, ꯂꯣꯏꯅꯅ ꯃꯤꯇꯣꯞ ꯃꯤꯌꯥꯟꯆꯥꯁꯤꯡ ꯈꯟꯗꯣꯛꯀꯗꯕꯅꯤ ꯍꯥꯏꯕꯒꯤ ꯈꯣꯡꯖꯪ ꯆꯪꯁꯤꯜꯂꯤꯕ ꯑꯁꯤ ꯑꯆꯨꯝꯕ ꯈꯣꯡꯖꯪꯅꯤ꯫ ꯑꯁꯤ ꯃꯅꯤꯄꯨꯔ ꯂꯩꯉꯥꯛꯅ ꯃꯄꯨꯡ ꯐꯥꯅ ꯁꯧꯒꯠꯐꯝ ꯊꯣꯛꯏ꯫ ꯈꯣꯡꯖꯪ ꯑꯁꯤꯕꯨ ꯃꯥꯏ ꯄꯥꯛꯍꯟꯒꯦ ꯍꯥꯏꯔꯕꯗꯤ ꯄꯣꯄꯨꯂꯦꯁꯟ ꯀꯃꯤꯁꯟ ꯑꯃ ꯂꯤꯡꯗꯨꯅ ꯀꯃꯤꯁꯟ ꯑꯁꯤꯒꯤ ꯃꯈꯥꯗ ꯄꯥꯏꯈꯠꯐꯝ ꯊꯣꯛꯄ ꯊꯕꯛ ꯆꯞ ꯆꯥꯅ ꯄꯥꯏꯈꯠꯅꯕ ꯍꯣꯠꯅꯒꯗꯕꯅꯤ꯫ ꯃꯃꯥꯡꯒꯤ ꯂꯩꯉꯥꯛꯅ ꯄꯣꯄꯨꯂꯦꯁꯟ ꯀꯃꯤꯁꯟ ꯂꯤꯡꯕꯒꯤ ꯃꯍꯨꯠꯇ ꯃꯇꯝ ꯑꯗꯨꯗ ꯀꯦꯕꯤꯅꯦꯠ ꯃꯤꯅꯤꯁꯇꯔ, ꯍꯥꯏꯕꯗꯤ ꯃꯤꯇꯩ ꯑꯃ, ꯅꯥꯒꯥ ꯑꯃ, ꯀꯨꯀꯤ ꯑꯃ, ꯃꯤꯅꯤꯁꯇꯔ ꯑꯍꯨꯝꯅ ꯁꯥꯕ ꯁꯕ ꯀꯃꯤꯇꯤ ꯑꯃ ꯁꯦꯝꯂꯒ ꯄꯣꯄꯨꯂꯦꯁꯟ ꯀꯃꯤꯁꯟꯒꯨꯝꯅ ꯊꯕꯛ ꯇꯧꯒꯅꯤ ꯍꯥꯏꯕꯁꯤ ꯃꯥꯏ ꯄꯥꯛꯄ ꯉꯝꯗꯕ ꯍꯥꯏꯕꯗꯨ ꯑꯣꯏꯈꯤ꯫ ꯃꯗꯨꯅ ꯍꯧꯖꯤꯛꯁꯨ ꯃꯅꯤꯄꯨꯔ ꯒꯣꯚꯔꯅꯔꯅ Manipur Public Service Commission, Manipur State Commission for OBC, Manipur State Commission for Women's, Manipur State for Scheduled Tribe, Manipur Commission for Protection Child Right, Manipur State Minority Commission ꯑꯃꯗꯤ Manipur State Human Right Commission ꯂꯤꯡꯗꯨꯅ ꯂꯩꯔꯤꯕ ꯑꯁꯤꯒꯨꯝꯕ ꯄꯣꯄꯨꯂꯦꯁꯟ ꯀꯃꯤꯁꯟ ꯃꯄꯨꯡ ꯐꯥꯅ ꯂꯤꯡꯐꯝ ꯊꯣꯛꯏ꯫ ꯄꯣꯄꯨꯂꯦꯁꯟ ꯀꯃꯤꯁꯟ ꯂꯤꯡꯕ ꯇꯥꯔꯕꯗꯤ ꯑꯥꯏꯟ ꯑꯃꯗꯤ ꯂꯩꯕꯥꯛ ꯑꯁꯤꯒꯤ ꯏꯁꯨ ꯀꯌꯥ ꯃꯃꯨꯠ ꯇꯥꯅ ꯈꯪꯕ ꯃꯤꯑꯣꯏ ꯑꯃ ꯆꯤꯌꯔꯃꯦꯟ ꯑꯣꯏꯔꯒ ꯃꯊꯧ ꯇꯥꯕ ꯃꯦꯝꯕꯔ ꯑꯃꯃꯝ ꯍꯥꯞꯇꯨꯅ ꯃꯄꯨꯡ ꯐꯥꯕ ꯀꯃꯤꯁꯟ ꯑꯃ ꯑꯣꯏꯍꯟꯒꯗꯕꯅꯤ꯫ ꯃꯗꯨ ꯇꯧꯔꯕꯗꯤ ꯃꯅꯤꯄꯨꯔꯗ ꯄꯨꯟꯅ ꯀꯥꯡꯂꯨꯞ 35 ꯔꯣꯝꯅ ꯈꯨꯟꯗꯥꯗꯨꯅ ꯂꯩꯔꯤꯕꯁꯤꯗ ꯃꯄꯥꯟꯗꯒꯤ ꯀꯔꯝ ꯀꯔꯝꯕ ꯃꯤꯇꯣꯞ ꯆꯪꯁꯤꯟꯗꯨꯅ ꯆꯍꯤ ꯀꯌꯥꯒꯤ ꯃꯃꯥꯡꯗꯒꯤ ꯂꯩꯁꯤꯟꯈ꯭ꯔꯕꯒꯦ ꯍꯥꯏꯕꯗꯨ ꯊꯤꯗꯣꯛꯇꯨꯅ ꯃꯌꯦꯛ ꯁꯦꯡꯅ ꯈꯪꯗꯣꯛꯄ ꯉꯝꯒꯅꯤ꯫ ꯂꯣꯏꯅꯅ ꯁꯣꯛ ꯀꯌꯥꯗꯒꯤ ꯃꯤꯇꯣꯞꯁꯤꯡ ꯆꯪꯂꯛꯈꯤꯕꯅꯣ, ꯃꯤꯇꯣꯞꯁꯤꯡ ꯑꯗꯨ ꯀꯔꯝ ꯀꯔꯝꯕ ꯃꯐꯝꯁꯤꯡꯗꯒꯤ ꯆꯪꯂꯛꯈꯤꯕꯅꯣ ꯍꯥꯏꯕꯗꯨꯁꯨ ꯃꯌꯦꯛ ꯁꯦꯡꯅ ꯈꯪꯗꯣꯛꯄ ꯉꯝꯒꯅꯤ꯫ ꯑꯁꯨꯝꯅ ꯍꯤꯔꯝ ꯑꯁꯤꯒꯤ ꯃꯇꯥꯡꯗ ꯃꯅꯤꯄꯨꯔ ꯄꯣꯄꯨꯂꯦꯁꯟ ꯀꯃꯤꯁꯟ ꯂꯤꯡꯗꯨꯅ ꯇꯧꯐꯝ ꯊꯣꯛꯄ ꯔꯤꯁꯔꯆ ꯋꯥꯔꯛ ꯃꯄꯨꯡ ꯐꯥꯅ ꯄꯥꯡꯊꯣꯛꯄꯁꯨ ꯉꯝꯒꯅꯤ꯫ ꯄꯣꯄꯨꯂꯦꯁꯟ ꯀꯃꯤꯁꯟꯒꯤ ꯃꯇꯝ ꯆꯍꯤ 3 ꯑꯣꯏꯕ ꯍꯥꯏꯕꯁꯤ ꯆꯠꯅꯗꯨꯅ ꯂꯥꯛꯂꯤ꯫ ꯃꯗꯨꯅ ꯆꯍꯤ 3 ꯑꯁꯤꯒꯤ ꯃꯅꯨꯡꯗ ꯄꯣꯄꯨꯂꯦꯁꯟ ꯀꯃꯤꯁꯟ ꯂꯤꯡꯗꯨꯅ ꯃꯊꯧ ꯄꯥꯡꯊꯣꯛꯄ ꯇꯥꯔꯕꯗꯤ ꯃꯅꯤꯄꯨꯔꯗ ꯃꯤꯇꯣꯞ ꯀꯌꯥꯝ ꯌꯥꯝꯅ ꯂꯩꯕꯒꯦ ꯍꯥꯏꯕꯗꯨ ꯃꯌꯦꯛ ꯁꯦꯡꯅ ꯈꯪꯗꯣꯛꯄ ꯉꯝꯗꯨꯅ ꯃꯁꯥ ꯃꯁꯥꯒꯤ ꯃꯔꯝꯗꯝꯗ ꯍꯜꯍꯟꯈꯤꯕ ꯉꯝꯒꯅꯤ꯫ ꯑꯁꯨꯝꯅ ꯇꯧꯐꯝ ꯊꯣꯛꯄ ꯊꯕꯛ ꯑꯁꯤ ꯂꯩꯉꯥꯛꯅ ꯄꯥꯡꯊꯣꯛꯅꯕ ꯍꯣꯠꯅꯕꯗ ꯀꯔꯤꯁꯨ ꯂꯩꯕ ꯅꯠꯇꯦ꯫ ꯃꯇꯥꯡ ꯑꯁꯤꯗ ꯍꯪꯅꯤꯡꯂꯤꯕ ꯋꯥꯍꯪꯗꯤ, ꯃꯅꯤꯄꯨꯔ ꯂꯩꯉꯥꯛ ꯂꯩꯔꯤꯉꯩ ꯃꯇꯝꯗ ꯀꯔꯤꯒꯤꯗꯃꯛꯇ ꯄꯣꯄꯨꯂꯦꯁꯟ ꯀꯃꯤꯁꯟ ꯃꯄꯨꯡ ꯐꯥꯅ ꯂꯤꯡꯁꯤ ꯍꯥꯏꯕ ꯌꯥꯗ꯭ꯔꯤꯕꯅꯣ? ꯃꯇꯝꯗꯨꯗ ꯃꯃꯤꯡꯇꯒꯤ ꯑꯣꯏꯅ ꯀꯦꯕꯤꯅꯦꯠ ꯃꯤꯅꯤꯁꯇꯔ ꯑꯍꯨꯝꯅ ꯁꯦꯝꯕ ꯁꯕ ꯀꯃꯤꯇꯤ ꯑꯃꯅ ꯄꯣꯄꯨꯂꯦꯁꯟ ꯀꯃꯤꯁꯟꯒꯤ ꯃꯍꯨꯠ ꯁꯤꯟꯗꯨꯅ ꯀꯥꯆꯤꯟ ꯀꯣꯌꯥ ꯌꯧꯅ ꯃꯤꯇꯣꯞ ꯈꯟꯗꯣꯛꯄꯒꯤ ꯊꯕꯛ ꯄꯥꯏꯈꯠꯄꯅꯤ ꯍꯥꯏꯗꯨꯅ ꯇꯧꯔꯝꯕꯗꯨꯁꯨ ꯑꯔꯦꯝꯕ ꯇꯥꯈ꯭ꯔꯦ꯫ ꯃꯗꯨꯅ ꯍꯤꯔꯝ ꯑꯁꯤꯒꯤ ꯃꯇꯥꯡꯗꯤ ꯂꯩꯕꯥꯛ ꯃꯤꯌꯥꯝ ꯄꯣꯄꯨꯂꯦꯁꯟ ꯀꯃꯤꯁꯟ ꯂꯤꯡꯉꯨ ꯍꯥꯏꯗꯨꯅ ꯆꯪꯁꯤꯜꯂꯛꯂꯤꯕ ꯈꯣꯡꯖꯪ ꯑꯁꯤ ꯃꯅꯤꯄꯨꯔ ꯒꯣꯚꯔꯅꯔꯅ ꯇꯔꯥꯝꯅ ꯑꯣꯛꯇꯨꯅ ꯊꯕꯛ ꯑꯣꯏꯅ ꯄꯥꯡꯊꯣꯛꯅꯕ ꯍꯣꯠꯅꯕ ꯆꯨꯝꯒꯅꯤ꯫ ꯑꯗꯨꯒ ꯂꯩꯉꯥꯛꯀꯤ ꯇꯧꯐꯝ ꯊꯣꯛꯄ ꯃꯊꯧꯗꯥꯡꯅꯤ ꯍꯥꯏꯕꯗꯨꯁꯨ ꯃꯤꯌꯥꯝꯒꯤ ꯃꯤꯍꯨꯠ ꯑꯣꯏꯔꯤꯕ MLAꯁꯤꯡꯅ ꯈꯪꯕꯤꯐꯝ ꯊꯣꯛꯏ꯫ ꯃꯗꯨ ꯅꯠꯇꯅ ꯂꯩꯉꯥꯛ ꯑꯃꯗꯤ ꯃꯤꯌꯥꯝꯒ ꯃꯨꯛꯅꯗꯨꯅ ꯂꯩꯔꯕꯗꯤ ꯊꯣꯛꯍꯟꯅꯤꯡꯗꯕ ꯊꯧꯗꯣꯛ ꯋꯥꯊꯣꯛ ꯀꯌꯥ ꯑꯃ ꯊꯣꯛꯂꯛꯅꯕꯒꯤ ꯃꯔꯝ ꯑꯣꯏꯒꯅꯤ꯫ ꯃꯗꯨꯅ ꯑꯊꯨꯕ ꯃꯇꯝꯗ ꯃꯅꯤꯄꯨꯔ ꯄꯣꯄꯨꯂꯦꯁꯟ ꯀꯃꯤꯁꯟ ꯑꯃ ꯂꯤꯡꯅꯕꯒꯤ ꯊꯕꯛ ꯄꯥꯏꯈꯠꯄ ꯆꯨꯝꯒꯅꯤ꯫ ꯍꯤꯔꯝ ꯑꯁꯤꯒꯤ ꯃꯇꯥꯡꯗ ꯃꯅꯤꯄꯨꯔꯗ ꯂꯩꯔꯤꯕ ꯂꯣ ꯈꯪ ꯍꯩꯔꯕ ꯑꯃꯗꯤ ꯑꯇꯩ ꯏꯁꯨ ꯀꯌꯥꯗꯁꯨ ꯃꯃꯨꯠ ꯇꯥꯅ ꯈꯪ ꯍꯩꯔꯕꯁꯤꯡꯗꯁꯨ ꯃꯥꯡꯖꯤꯜ ꯊꯥꯅ ꯆꯣꯡꯊꯣꯛꯇꯨꯅ ꯃꯅꯤꯄꯨꯔꯗ ꯄꯣꯄꯨꯂꯦꯁꯟ ꯀꯃꯤꯁꯟ ꯑꯃ ꯂꯤꯡꯅꯕ ꯍꯣꯠꯅꯕꯗ ꯂꯩꯕꯥꯛ ꯃꯤꯌꯥꯝꯒꯤ ꯃꯇꯦꯡ ꯄꯥꯡꯕꯤꯐꯝ ꯊꯣꯛꯏ ꯍꯥꯏꯕ ꯀꯪꯂꯩꯄꯥꯛꯀꯤ ꯃꯩꯔꯥ ꯑꯦꯗꯤꯇꯣꯔꯤꯌꯦꯜ ꯃꯌꯥꯝꯅ ꯊꯝꯖꯔꯤ꯫ ꯃꯈꯥ ꯆꯠꯊꯔꯛꯄ ꯑꯣꯏꯅ ꯑꯇꯣꯞꯄ ꯄꯥꯎ, ꯂꯩꯉꯥꯛ ꯁꯦꯝꯕ ꯉꯝꯗ꯭ꯔꯕꯅꯤꯅ ꯃꯤꯌꯥꯝꯒ ꯄꯨꯟꯅ ꯑꯀꯟꯕ ꯈꯣꯡꯖꯪ ꯆꯪꯁꯤꯜꯂꯒꯅꯤ, ꯏꯃꯥꯒꯤ ꯃꯩꯔꯥ꯫ ꯑꯅꯧꯕ ꯂꯩꯉꯥꯛ ꯁꯦꯝꯗꯨꯅ ꯇꯪꯗꯨ ꯂꯩꯇꯥꯅ ꯂꯩꯍꯟꯕ ꯉꯝꯗ꯭ꯔꯕꯅꯤꯅ ꯂꯝꯗꯝ ꯑꯁꯤꯒꯤ ꯃꯤꯌꯥꯝꯒ ꯄꯨꯟꯅ ꯑꯀꯟꯕ ꯈꯣꯡꯖꯪ ꯆꯪꯁꯤꯜꯂꯒꯅꯤ꯫ ꯃꯁꯤꯗ ꯊꯣꯛꯂꯛꯄ ꯑꯐꯕꯇꯒꯤ ꯇꯦꯛꯆꯥꯛ ꯈꯨꯗꯤꯡꯃꯛ MLA 60 ꯑꯃꯗꯤ BJPꯒꯤ ꯄ꯭ꯔꯁꯤꯗꯦꯟꯠꯅ ꯄꯨꯒꯗꯕꯅꯤ ꯍꯥꯏꯅ ꯏꯃꯥꯒꯤ ꯃꯩꯔꯥꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯈꯤꯕ ꯄꯥꯎꯒꯤ ꯃꯤꯐꯝꯗ ꯏꯃꯥꯒꯤ ꯃꯩꯔꯥꯒꯤ ꯁꯦꯀ꯭ꯔꯦꯇꯔꯤ RK ꯑꯣꯡꯕꯤ, ꯈꯣꯏꯔꯣꯝ ꯁꯨꯅꯤꯇꯥꯅ ꯐꯣꯡꯗꯣꯛꯈꯤꯕꯅꯤ꯫ ꯃꯥꯅ ꯃꯈꯥ ꯇꯥꯔꯗꯨꯅ ꯍꯥꯏ, ꯍꯧꯈꯤꯕ ꯐꯦꯕ꯭ꯔꯨꯋꯥꯔꯤ 18ꯗ ꯏꯃꯥꯒꯤ ꯃꯩꯔꯥꯅ BJP Manipur ꯁ꯭ꯇꯦꯠꯀꯤ ꯄ꯭ꯔꯁꯤꯗꯦꯟꯠ ꯑꯙꯤꯀꯥꯔꯤꯃꯌꯨꯝ ꯁꯔꯗꯥꯗ ꯆꯌꯣꯜ ꯑꯃꯒꯤ ꯃꯅꯨꯡꯗ ꯑꯅꯧꯕ ꯂꯨꯆꯤꯡꯕ ꯑꯃ ꯈꯟꯗꯨꯅ ꯂꯩꯉꯥꯛ ꯁꯦꯝꯒꯗꯕꯅꯤ ꯍꯥꯏꯅ ꯅꯨꯃꯤꯠ 7ꯅꯤꯒꯤ ꯃꯇꯝ ꯊꯥꯈ꯭ꯔꯕꯅꯤ꯫ ꯑꯗꯨꯕꯨ ꯉꯁꯤ ꯐꯥꯎꯕ ꯂꯩꯉꯥꯛ ꯁꯦꯝꯕ ꯉꯝꯗꯅ ꯂꯩꯔꯤ꯫ ꯅꯨꯃꯤꯠ ꯑꯗꯨꯗ ꯅꯣꯇꯤꯁ ꯑꯃ ꯊꯣꯛꯇꯨꯅ MLAꯁꯤꯡꯒꯤ ꯃꯤꯐꯝ ꯐꯝꯒꯅꯤ ꯍꯥꯏꯅ ꯇꯧꯔꯝꯂꯒ ꯃꯤꯐꯝ ꯑꯃꯨꯛ ꯌꯩꯊꯣꯛꯈꯤꯕ ꯑꯁꯤꯅ ꯃꯅꯤꯄꯨꯔ ꯃꯤꯌꯥꯝꯗ ꯑꯄꯪꯕ ꯁꯤꯗꯨꯅ ꯅꯝꯊꯅꯕ ꯍꯣꯠꯅꯕꯅꯤ ꯍꯥꯏꯕꯗ ꯍꯥꯏꯃꯟꯕ ꯊꯣꯛꯂꯣꯏ꯫ ꯃꯁꯤꯡ ꯁꯨꯅ ꯂꯩꯔꯤꯕ ꯔꯨꯂꯤꯡ ꯄꯥꯔꯇꯤꯒꯤ MLAꯁꯤꯡ ꯄꯨꯟꯁꯤꯟꯗꯨꯅ ꯑꯅꯧꯕ ꯂꯩꯉꯥꯛ ꯑꯃ ꯁꯦꯝꯕꯒꯤ ꯊꯧꯔꯥꯡ ꯇꯧꯕꯒꯤ ꯃꯃꯤ ꯍꯧꯖꯤꯛ ꯐꯥꯎꯕ ꯎꯗ꯭ꯔꯤ꯫ ꯉꯁꯤ ꯉꯁꯤꯃꯛꯁꯨ ꯏꯃꯥꯒꯤ ꯃꯩꯔꯥꯒꯤ ꯊꯧꯃꯤꯁꯤꯡꯅ BJPꯒꯤ ꯄ꯭ꯔꯁꯤꯗꯦꯟꯠꯒ ꯎꯅꯔꯨꯕ ꯃꯇꯝꯗ ꯌꯥꯝꯅ ꯀꯟꯅ ꯍꯣꯠꯅꯔꯤ ꯍꯥꯏꯕꯒꯤ ꯄꯥꯎꯈꯨꯝ ꯅꯠꯇꯅ ꯑꯇꯣꯞꯄ ꯀꯔꯤꯒꯨꯝꯕ ꯑꯃꯠꯇ ꯈꯨꯝꯂꯛꯇꯦ꯫ ꯃꯗꯨꯒꯤ ꯃꯍꯨꯠ ꯏꯃꯥꯒꯤ ꯃꯩꯔꯥꯁꯤꯡꯅ ꯄꯣꯂꯤꯇꯤꯛꯁꯇ ꯌꯥꯎꯁꯤꯟꯕꯤꯔꯛꯀꯅꯨ ꯍꯥꯏꯔꯛꯈꯤ ꯍꯥꯏꯔꯤ꯫ ꯃꯍꯥꯛꯅ ꯃꯈꯥ ꯇꯥꯔꯗꯨꯅ ꯂꯩꯕꯥꯛꯀꯤ ꯑꯁꯨꯛ ꯂꯨꯔꯕ ꯇꯥꯟꯖꯥ ꯑꯁꯤꯗ ꯃꯈꯣꯏ ꯃꯁꯦꯜ ꯐꯝꯃꯨꯅꯕꯒꯤ ꯆꯔꯥꯡꯅꯗꯨꯅ ꯂꯩꯔꯤꯕꯁꯤ ꯃꯤꯌꯥꯝꯕꯨ ꯀꯔꯤꯁꯨ ꯂꯩꯇꯅ ꯎꯁꯤꯠꯇꯕ ꯃꯥꯟꯕꯒꯤ ꯊꯧꯑꯣꯡ ꯀꯌꯥ ꯆꯠꯊꯔꯛꯂꯤꯕꯁꯤ ꯂꯩꯕꯥꯛ ꯃꯤꯌꯥꯝ ꯑꯃꯗꯤ ꯃꯃꯥ ꯑꯣꯏꯕꯤꯁꯤꯡꯗ ꯆꯞ ꯆꯥꯕ ꯄꯥꯎꯈꯨꯝ ꯄꯤꯔꯛꯀꯅꯤ ꯍꯥꯏꯕꯁꯤ ꯔꯨꯂꯤꯡ ꯄꯥꯔꯇꯤꯅ ꯈꯪꯕ ꯐꯩ꯫ ꯍꯧꯖꯤꯛ ꯂꯝꯗꯝ ꯑꯁꯤꯗ ꯊꯝꯖꯤꯜꯂꯛꯂꯤꯕ PR ꯑꯁꯤ ꯂꯧꯊꯣꯛꯄꯒꯤ ꯃꯃꯤꯁꯨ ꯎꯗ꯭ꯔꯤ꯫ ꯃꯔꯝ ꯑꯁꯤꯅ ꯂꯩꯕꯥꯛ ꯃꯤꯌꯥꯝ ꯑꯃꯠꯇ ꯑꯣꯏꯅ ꯄꯨꯟꯁꯤꯟꯅꯕꯒꯤ ꯃꯇꯝ ꯑꯣꯏꯔꯦ ꯑꯃꯗꯤ ꯃꯃꯥ ꯑꯣꯏꯕꯤꯁꯤꯡꯁꯨ ꯈ꯭ꯋꯥꯡꯆꯦꯠ ꯃꯆꯤ ꯂꯥꯡꯗꯨꯅ ꯁꯦꯝ ꯁꯥꯗꯨꯅ ꯂꯩꯔꯁꯤ ꯍꯥꯏꯅ ꯐꯣꯡꯗꯣꯛꯈꯤ ꯑꯃꯗꯤ ꯍꯧꯖꯤꯛ ꯑꯅꯧꯕ ꯂꯩꯉꯥꯛ ꯑꯃ ꯁꯦꯝꯕ ꯉꯝꯗ꯭ꯔꯕꯅꯤꯅ ꯏꯃꯥꯒꯤ ꯃꯩꯔꯥꯅ ꯂꯩꯕꯥꯛ ꯃꯤꯌꯥꯝꯒ ꯄꯨꯟꯅ ꯆꯪꯁꯤꯜꯂꯛꯄ ꯈꯣꯡꯖꯪꯗ ꯊꯣꯛꯂꯛꯄ ꯑꯐ ꯐꯠꯇꯒꯤ ꯇꯦꯛꯆꯥꯛ ꯄꯨꯝꯕ ꯃꯅꯤꯄꯨꯔꯒꯤ BJPꯒꯤ ꯄ꯭ꯔꯁꯤꯗꯦꯟꯠꯅ ꯄꯨꯒꯗꯕꯅꯤ ꯍꯥꯏꯅ ꯃꯈꯥ ꯇꯥꯈꯤ꯫ ꯃꯈꯥ ꯆꯠꯊꯔꯛꯄ ꯑꯣꯏꯅ ꯑꯇꯣꯞꯄ ꯄꯥꯎ, ꯅꯨꯄꯤꯒꯤ ꯍꯛ ꯑꯃꯁꯨꯡ ꯄꯣꯛꯁꯣ ꯑꯦꯛꯀꯤ ꯃꯇꯥꯡꯗ ꯁꯦꯃꯤꯅꯥꯔ ꯄꯥꯡꯊꯣꯛꯈ꯭ꯔꯦ꯫ Manipur State Commission for Women's, MSCWꯅ ꯄꯨꯔꯨꯝ ꯄꯟꯊꯥ ꯁꯅꯨꯂꯨꯞꯀ ꯈꯨꯠꯁꯝꯅꯔꯒ Rights of Women's and POCSO Act 2012ꯀꯤ ꯃꯇꯥꯡꯗ ꯅꯣꯡꯃꯒꯤ ꯑꯣꯏꯕ ꯁꯦꯃꯤꯅꯥꯔ ꯑꯃ ꯉꯁꯤ ꯆꯥꯟꯗꯦꯜ ꯗꯤꯁꯇ꯭ꯔꯤꯛꯀꯤ ꯄꯨꯔꯨꯝ ꯄꯟꯊꯥ ꯀꯝꯃꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ Manipur State Commission for Women'sꯀꯤ ꯆꯦꯌꯔꯄꯔꯁꯟ ꯊꯨꯝꯂꯤꯞ ꯇꯤꯅꯤꯡꯐꯝ ꯃꯣꯟꯁꯪ ꯑꯃꯗꯤ ꯀꯃꯤꯁꯟ ꯑꯁꯤꯒꯤ ꯃꯦꯝꯕꯔ T ꯆꯣꯡꯁꯤꯟ ꯀꯣꯏꯔꯦꯡ ꯑꯃꯁꯨꯡ SK Sophia ꯃꯌꯣꯟ, ꯆꯥꯟꯗꯦꯜꯒꯤ ꯑꯦꯗꯤꯁꯅꯦꯜ SP operation TA ꯆꯝꯅ ꯑꯅꯥꯜ ꯑꯃꯗꯤ ꯄꯨꯔꯨꯝ ꯇꯟꯊꯥ ꯚꯤꯂꯦꯖꯀꯤ ꯆꯤꯐ SK ꯖꯤꯕꯅ ꯗꯥꯏꯁ ꯃꯦꯝꯕꯔꯁꯤꯡ ꯑꯣꯏꯅ ꯁꯔꯨꯛ ꯌꯥꯈꯤ꯫ ꯇꯦꯛꯅꯤꯀꯦꯜ ꯁꯦꯁꯟꯗ CAF and PD Department, Government of Manipurꯒꯤ counsellor Robert ꯑꯃꯁꯨꯡ ꯇꯦꯡꯅꯧꯄꯜ ꯗꯤꯁꯇ꯭ꯔꯤꯛꯀꯤ ꯆꯥꯏꯜ ꯋꯦꯜꯐꯤꯌꯔ ꯀꯃꯤꯇꯤꯒꯤ ꯃꯦꯝꯕꯔ ꯁꯦꯀ꯭ꯔꯦꯇꯔꯤ ꯗꯔꯉꯝ ꯈꯔꯂꯤꯡꯅ ꯔꯥꯏꯠꯁ ꯑꯣꯐ ꯋꯨꯃꯦꯟ ꯑꯃꯁꯨꯡ ꯄꯣꯛꯁꯣ ꯑꯦꯛ 2012ꯀꯤ ꯃꯇꯥꯡꯗ ꯃꯔꯤꯛ ꯆꯨꯝꯕ ꯋꯥꯐꯝꯁꯤꯡ ꯊꯝꯈꯤ꯫ ꯅꯨꯡꯒꯤ ꯃꯔꯨꯑꯣꯏꯕ ꯋꯥꯔꯣꯜ ꯄꯤꯔꯗꯨꯅ ꯀꯃꯤꯁꯟꯒꯤ ꯆꯦꯌꯔꯄꯔꯁꯟ ꯊꯣꯝꯂꯤꯞ ꯇꯦꯂꯤꯡꯐꯝ ꯃꯣꯟꯁꯪꯅ ꯃꯤꯌꯥꯝ ꯃꯔꯛꯇ ꯃꯔꯨꯑꯣꯏꯅ ꯅꯨꯄꯤꯁꯤꯡꯅ ꯃꯈꯣꯏꯒꯤ ꯐꯪꯐꯝ ꯊꯣꯛꯄ ꯍꯛꯁꯤꯡ ꯑꯃꯗꯤ ꯄꯣꯛꯁꯣ ꯑꯦꯛ 2012ꯀꯤ ꯃꯔꯝꯗ ꯈꯪꯍꯟꯕ ꯗꯔꯀꯥꯔ ꯑꯣꯏꯔꯛꯄꯅ ꯃꯈꯣꯏꯗ ꯑꯦꯋꯥꯔꯅꯦꯁ ꯄꯤꯅꯕ ꯄꯥꯟꯗꯝꯗ ꯁꯦꯃꯤꯅꯥꯔ ꯑꯁꯤ ꯄꯥꯡꯊꯣꯛꯄꯅꯤ ꯍꯥꯏꯕ ꯋꯥꯐꯝ ꯊꯝꯈꯤ꯫ ꯉꯁꯤꯒꯤ ꯁꯦꯃꯤꯅꯥꯔ ꯑꯗꯨꯗ ꯀꯝꯃꯨꯅꯤꯇꯤ ꯂꯤꯗꯔꯁꯤꯡ, ꯁ꯭ꯇꯦꯛꯍꯣꯜꯗꯔ, ꯄꯨꯔꯨꯝ ꯄꯟꯊꯥ ꯕꯥꯞꯇꯥꯏꯁ ꯆꯔꯆꯀꯤ ꯄꯥꯁꯇꯔ ꯑꯪꯈꯝ, ꯄꯨꯔꯨꯝ ꯄꯟꯊꯥ ꯁꯅꯨꯂꯨꯛꯀꯤ ꯄ꯭ꯔꯁꯤꯗꯦꯟꯠ ꯂꯛꯀꯤ, ꯄꯨꯔꯨꯝ ꯄꯟꯊꯨꯡ ꯋꯨꯃꯦꯟ ꯁꯣꯁꯥꯏꯇꯤ ꯁꯦꯀ꯭ꯔꯦꯇꯔꯤ ꯖꯦꯂꯤꯅꯥ ꯁꯔꯨꯛ ꯌꯥꯈꯤ꯫ ꯑꯃꯔꯣꯝꯗꯅ ꯆꯤꯡꯈꯩ ꯆꯤꯡ ꯔꯤꯖꯥꯔꯚ ꯐꯣꯔꯦꯁꯠꯇ ꯑꯥꯏꯟ ꯀꯥꯏꯅ ꯁꯥꯖꯤꯜꯂꯝꯕꯁꯤꯡ ꯇꯛꯈꯥꯏꯈ꯭ꯔꯦ꯫ ꯁꯋꯣꯡꯕꯨꯡ ꯔꯦꯟꯖ ꯐꯣꯔꯦꯁꯠ ꯑꯣꯐꯤꯁꯀꯤ ꯔꯦꯟꯖ ꯐꯣꯔꯦꯁꯠ ꯑꯣꯐꯤꯁꯔ, RFOꯅ ꯂꯨꯆꯤꯡꯕ ꯀꯥꯡꯕꯨ ꯑꯃꯅ ꯆꯤꯡꯈꯩ ꯆꯤꯡ ꯔꯤꯖꯥꯔꯚ ꯐꯣꯔꯦꯁꯠꯇ ꯑꯥꯏꯟ ꯀꯥꯏꯅ ꯁꯥꯖꯤꯜꯂꯝꯕ ꯁ꯭ꯇ꯭ꯔꯛꯆꯔꯁꯤꯡ ꯇꯛꯊꯣꯛꯈ꯭ꯔꯦ꯫ ꯁ꯭ꯇꯦꯠ ꯑꯁꯤꯒꯤ ꯅꯦꯆꯔꯦꯜ ꯔꯤꯁꯣꯔꯁꯦꯁ ꯄ꯭ꯔꯣꯇꯦꯛ ꯇꯧꯗꯨꯅ ꯊꯝꯅꯕ ꯂꯩꯉꯥꯛꯀꯤ ꯊꯧꯔꯥꯡ ꯃꯈꯥꯗ ꯔꯤꯖꯥꯔꯚ ꯐꯣꯔꯦꯁꯠ ꯑꯦꯔꯤꯌꯥꯗ ꯑꯥꯏꯟ ꯀꯥꯏꯅ ꯏꯟꯀ꯭ꯔꯣꯆ ꯇꯧꯗꯨꯅ ꯁꯥꯖꯤꯜꯂꯝꯕ ꯁ꯭ꯇ꯭ꯔꯛꯆꯔꯁꯤꯡ ꯑꯗꯨ ꯊꯨꯒꯥꯏꯈꯤꯕꯅꯤ꯫ ꯔꯤꯖꯥꯔꯚ ꯐꯣꯔꯦꯁꯠ ꯑꯃꯗꯤ ꯄ꯭ꯔꯣꯇꯦꯛꯇꯦꯗ ꯐꯣꯔꯦꯁꯠ ꯉꯥꯛ ꯁꯦꯟꯗꯨꯅ ꯊꯝꯅꯕ ꯁꯦꯟꯇ꯭ꯔꯦꯜ ꯐꯣꯔꯦꯁꯠ ꯗꯤꯕꯤꯖꯟꯒꯤ ꯖꯨꯔꯤꯁꯗꯤꯛꯁꯟ ꯃꯅꯨꯡꯗ ꯉꯁꯤꯒꯤ ꯑꯣꯄꯔꯦꯁꯟ ꯑꯗꯨ ꯆꯠꯊꯈꯤꯕꯅꯤ꯫ ꯆꯤꯡꯈꯩ ꯆꯤꯡ ꯔꯤꯖꯥꯔꯚ ꯐꯣꯔꯦꯁꯠ ꯑꯁꯤ ꯃꯅꯤꯄꯨꯔꯒꯤ ꯏꯀꯣ ꯁꯤꯁꯇꯦꯝ ꯀꯥꯏꯍꯟꯗꯅ ꯊꯝꯕꯗ ꯌꯥꯝꯅ ꯃꯔꯨꯑꯣꯏꯕ ꯁꯔꯨꯛ ꯑꯃ ꯑꯣꯏꯗꯨꯅ ꯃꯐꯝ ꯑꯁꯤꯗ ꯇꯥꯡꯂꯕ ꯖꯤꯕꯁꯤꯡ ꯑꯃꯗꯤ ꯄꯥꯝꯕꯤꯁꯤꯡ ꯍꯧꯔꯤꯕꯁꯤꯡ ꯑꯁꯤ ꯁ꯭ꯇꯦꯠ ꯑꯁꯤꯒꯤ ꯅꯦꯆꯔꯦꯜ ꯔꯤꯁꯣꯔꯁ ꯑꯃꯗꯤ ꯏꯀꯣꯂꯣꯖꯤꯀꯦꯜ ꯕꯦꯂꯦꯟꯁ ꯀꯥꯏꯍꯟꯗꯅ ꯊꯝꯅꯕ ꯍꯣꯠꯅꯕꯗ ꯆꯤꯡꯈꯩ ꯆꯤꯡ ꯔꯤꯖꯥꯔꯚ ꯐꯣꯔꯦꯁꯠ ꯑꯁꯤ ꯉꯥꯛ ꯁꯦꯟꯗꯨꯅ ꯊꯝꯕ ꯌꯥꯝꯅꯃꯛ ꯃꯊꯧ ꯇꯥꯏ ꯍꯥꯏꯔꯦꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ MLA RK ꯏꯃꯣꯒꯤ ꯃꯤꯠꯌꯦꯡ ꯃꯈꯥꯗ ꯐ꯭ꯔꯤ ꯍꯦꯜꯊ ꯀꯦꯝꯞ ꯄꯥꯡꯊꯣꯛꯈ꯭ꯔꯦ꯫ ꯁꯒꯣꯜꯕꯟ ꯀꯦꯟꯗ꯭ꯔꯒꯤ MLA RK ꯏꯃꯣꯒꯤ ꯃꯈꯥꯗ ꯐ꯭ꯔꯤ ꯍꯦꯜꯊ ꯀꯦꯝꯞ ꯑꯃ ꯉꯁꯤ ꯕꯤꯖꯣꯏ ꯒꯣꯕꯤꯟ ꯀꯝꯃꯨꯅꯤꯇꯤ ꯍꯣꯜꯗ ꯄꯥꯡꯊꯣꯛꯈ꯭ꯔꯦ꯫ ꯐ꯭ꯔꯤ ꯍꯦꯜꯊ ꯀꯦꯝꯞ ꯑꯗꯨꯗ ꯃꯥꯏꯀꯩ ꯑꯗꯣꯝꯒꯤ ꯌꯨꯝꯊꯣꯡ 100ꯔꯣꯝ ꯑꯅꯥ ꯂꯥꯌꯦꯡꯒꯤ ꯈꯨꯗꯣꯡꯆꯥꯕ ꯐꯪꯍꯟꯈꯤ ꯍꯥꯏꯔꯤ꯫ ꯀꯦꯝꯞ ꯑꯗꯨ MLA RK ꯏꯃꯣꯒꯤ ꯃꯤꯠꯌꯦꯡ ꯃꯈꯥꯗ ꯁꯒꯣꯜꯕꯟ ꯀꯟꯁꯇꯤꯇ꯭ꯋꯦꯟꯁꯤ ꯄ꯭ꯔꯣꯒ꯭ꯔꯦꯁꯤꯚ ꯀꯃꯤꯇꯤꯅ ꯑꯔꯕꯥꯟ ꯄ꯭ꯔꯥꯏꯃꯥꯔꯤ ꯍꯦꯜꯊ ꯁꯦꯟꯇꯔ ꯁꯒꯣꯜꯕꯟ ꯈꯨꯠꯁꯝꯅꯔꯒ ꯄꯥꯡꯊꯣꯛꯄꯅꯤ ꯍꯥꯏꯔꯤ꯫ ꯀꯦꯝꯞ ꯑꯗꯨꯗ OPD consultation, BP screening, diabetes, oral, breast ꯑꯃꯁꯨꯡ ꯁꯔꯚꯥꯏꯀꯜ ꯀꯦꯟꯁꯔꯅꯆꯤꯡꯕ ꯁ꯭ꯀ꯭ꯔꯤꯅꯤꯡ ꯇꯧꯕꯒꯤ ꯈꯨꯗꯣꯡꯆꯥꯕ ꯐꯪꯍꯟꯈꯤ꯫ ꯂꯣꯏꯅꯅ ꯃꯊꯧ ꯇꯥꯕ ꯍꯤꯗꯥꯛ ꯂꯥꯡꯊꯛꯁꯤꯡꯁꯨ ꯂꯦꯝꯅ ꯌꯦꯟꯊꯣꯛꯈꯤ꯫ ꯃꯈꯥ ꯇꯥꯅꯁꯨ ꯀꯦꯟꯗ꯭ꯔ ꯑꯁꯤꯒꯤ ꯃꯤꯌꯥꯝ ꯃꯁꯥ ꯃꯎ ꯐꯅ ꯑꯃꯗꯤ ꯇꯤꯟꯖꯪ ꯀꯥꯏꯖꯪꯗꯅ ꯂꯩꯅꯕꯒꯤ ꯄꯥꯟꯗꯝꯗ ꯐ꯭ꯔꯤ ꯍꯦꯜꯊ ꯀꯦꯝꯞ ꯄꯥꯡꯊꯣꯛꯈꯤꯒꯅꯤ ꯍꯥꯏꯔꯤ꯫ ꯂꯣꯏꯅꯅ ꯍꯦꯜꯊ ꯀꯦꯝꯞ ꯑꯁꯤ ꯀꯦꯟꯗ꯭ꯔ ꯑꯁꯤꯒꯤ ꯃꯤꯌꯥꯝꯅ ꯈꯨꯗꯣꯡꯆꯥꯕ ꯂꯧꯕꯤꯅꯕꯁꯨ ꯑꯄꯤꯜ ꯇꯧꯔꯛꯂꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯑꯇꯣꯞꯄ ꯄꯥꯎ ꯑꯃꯅ, USꯀꯤ ꯃꯥꯏꯀꯩꯗꯒꯤ ꯃꯤꯔꯝꯗ ꯄꯤꯕ ꯁꯦꯜꯒꯤ ꯃꯇꯦꯡꯁꯤꯡꯗ ꯑꯊꯤꯡꯕ ꯊꯝꯂꯛꯄꯅ ꯃ꯭ꯌꯥꯟꯃꯥꯔ ꯔꯤꯐ꯭ꯌꯨꯖꯤ ꯂꯥꯈ 1ꯔꯣꯝ ꯆꯥꯅꯕ ꯐꯪꯗꯕꯒꯤ ꯑꯋꯥꯕ ꯃꯥꯌꯣꯛꯅꯔꯤ꯫ ꯅꯣꯡꯆꯨꯞ ꯊꯪꯕ ꯊꯥꯏꯂꯦꯟꯗ ꯂꯩꯔꯤꯕ ꯃ꯭ꯌꯥꯟꯃꯥꯔꯒꯤ ꯔꯤꯐ꯭ꯌꯨꯖꯤ ꯂꯥꯈ 1ꯔꯣꯝ ꯆꯥꯅ ꯊꯛꯅꯕꯒꯤ ꯄꯤꯔꯤꯕ ꯍ꯭ꯌꯨꯃꯦꯅꯤꯇꯦꯔꯤꯌꯟ ꯑꯣꯔꯒꯅꯥꯏꯖꯦꯁꯟ ꯑꯃꯅ ꯐꯣꯡꯗꯣꯔꯛꯄꯒꯤ ꯃꯇꯨꯡ ꯏꯟꯅ, USꯀꯤ ꯑꯅꯧꯕ ꯇ꯭ꯔꯝꯞ ꯑꯦꯗꯃꯤꯅꯤꯁꯇ꯭ꯔꯦꯁꯟꯅ ꯃꯤꯔꯝꯗ ꯑꯋꯥꯕ ꯃꯇꯦꯡ ꯄꯥꯡꯅꯅꯕ ꯍꯥꯟꯅ ꯄꯤꯔꯝꯕ ꯁꯦꯜꯒꯤ ꯃꯇꯦꯡꯁꯤꯡ ꯄꯤꯕ ꯂꯦꯞꯈꯤꯕꯗꯒꯤ ꯆꯥꯅ ꯊꯛꯅꯕꯒꯤ ꯈꯨꯗꯣꯡꯆꯥꯗꯕ ꯑꯋꯥꯕ ꯃꯥꯌꯣꯛꯅꯔꯦ ꯍꯥꯏꯔꯛꯂꯤ꯫ ꯗꯤ ꯕꯣꯔꯗꯔ ꯀꯟꯁꯣꯔꯇꯤꯌꯝꯁ ꯍꯥꯏꯅ ꯃꯤꯡꯊꯣꯟꯕ ꯑꯦꯗ ꯑꯦꯖꯦꯟꯁꯤ ꯑꯁꯤꯅ ꯊꯥꯏꯂꯦꯟꯒꯤ ꯕꯣꯔꯗꯔꯗ ꯃ꯭ꯌꯥꯟꯃꯥꯔꯗꯒꯤ ꯆꯪꯁꯤꯜꯂꯛꯄ ꯔꯤꯐ꯭ꯌꯨꯖꯤ ꯀꯦꯝꯞ ꯃꯉꯥꯗ ꯂꯩꯔꯤꯕ ꯃꯤꯑꯣꯏ ꯂꯥꯈ 1ꯔꯣꯝꯒꯤ ꯆꯥꯅ ꯊꯛꯅꯕꯒꯤ ꯊꯕꯛ ꯊꯧꯔꯝꯁꯤꯡ ꯌꯦꯡꯁꯤꯟꯗꯨꯅ ꯂꯥꯛꯄꯅꯤ꯫ ꯆꯍꯤ ꯑꯁꯤꯒꯤ ꯖꯅꯋꯥꯔꯤ ꯊꯥꯗ ꯇ꯭ꯔꯝꯞ ꯂꯩꯉꯥꯛꯅ ꯅꯨꯃꯤꯠ 90ꯅꯤꯒꯤ ꯑꯣꯏꯕ ꯒ꯭ꯂꯣꯕꯦꯜꯒꯤ ꯑꯦꯗ ꯄꯨꯝꯅꯃꯛ USAꯗꯒꯤ ꯆꯠꯈꯤꯕ ꯊꯤꯡꯖꯤꯜꯂꯛꯄ ꯑꯗꯨꯅ ꯀꯦꯝꯞꯁꯤꯡ ꯑꯗꯨꯗ ꯂꯩꯔꯤꯕ ꯔꯤꯐ꯭ꯌꯨꯖꯤꯁꯤꯡ ꯑꯗꯨꯗ ꯄꯤꯅꯅꯕ ꯆꯥꯅ ꯊꯛꯅꯕ ꯄꯣꯠꯂꯝꯁꯤꯡ ꯑꯗꯨ ꯊꯥ 1ꯔꯣꯝꯇꯃꯛ ꯉꯥꯏꯁꯤꯜꯂꯛꯂꯤ꯫ ꯃꯗꯨꯗꯒꯤ ꯍꯦꯟꯗꯣꯔꯛꯂꯕꯗꯤ ꯆꯥꯅꯕ ꯐꯪꯂꯔꯣꯏ ꯍꯥꯏꯅ ꯐꯣꯡꯗꯣꯔꯛꯂꯤ꯫ ꯇ꯭ꯔꯝꯞꯀꯤ ꯑꯣꯔꯗꯔ ꯑꯗꯨꯒꯤ ꯃꯇꯨꯡ ꯑꯦꯖꯦꯟꯁꯤ ꯑꯁꯤꯗ ꯁꯦꯜ ꯑꯃꯠꯇ ꯌꯥꯎꯔꯛꯇꯕꯅ ꯃꯈꯥ ꯇꯥꯅ ꯆꯥꯅ ꯊꯛꯅꯕ ꯂꯩꯕꯒꯤ ꯊꯕꯛ ꯊꯧꯔꯝ ꯄꯨꯝꯅꯃꯛ ꯂꯦꯞꯇꯨꯅ ꯂꯩꯔꯤ꯫ ꯀꯟꯁꯣꯔꯇꯤꯌꯝꯁ ꯑꯁꯤꯒꯤ ꯑꯦꯛꯖꯤꯀ꯭ꯌꯨꯇꯤꯚ ꯗꯥꯏꯔꯦꯛꯇꯔ ꯂꯤꯑꯣꯟ ꯗꯤ ꯔꯤꯠꯃꯥꯔꯇꯦꯅ ꯐꯣꯡꯗꯣꯔꯛꯄꯒꯤ ꯃꯇꯨꯡ ꯏꯟꯅ, ꯊꯥ ꯑꯃꯗ ꯔꯤꯐ꯭ꯌꯨꯖꯤꯁꯤꯡ ꯑꯗꯨꯅ ꯆꯥꯅ ꯊꯛꯅꯕ, ꯊꯣꯡ ꯊꯥꯛꯅꯕ ꯄꯣꯠꯂꯝꯁꯤꯡ ꯂꯩꯕ ꯈꯛꯇꯗ ꯗꯣꯂꯔ ꯃꯤꯂꯤꯌꯟ 1.3ꯔꯣꯝ ꯆꯪꯏ ꯍꯥꯏꯔꯤ꯫ ꯍꯥꯏꯔꯤꯕ ꯑꯦꯖꯦꯟꯁꯤ ꯑꯁꯤꯅ ꯀꯨꯝꯖꯥ ꯏꯪ 1984ꯗꯒꯤ ꯍꯧꯔꯒ ꯔꯤꯐ꯭ꯌꯨꯖꯤ ꯀꯦꯝꯞꯁꯤꯡꯗ ꯂꯩꯔꯤꯕ ꯂꯥꯟꯖꯦꯟꯅꯔꯛꯄ ꯃꯤꯑꯣꯏ ꯀꯌꯥ ꯑꯃꯒꯤ ꯆꯪꯖꯐꯝ ꯄꯤꯕ ꯆꯥꯅ ꯊꯛꯅꯕ ꯑꯃꯗꯤ ꯑꯇꯣꯞꯄ ꯆꯪꯗ꯭ꯔꯕ ꯌꯥꯗ꯭ꯔꯕ ꯄꯣꯠꯂꯝꯁꯤꯡ ꯏꯟꯇꯔꯅꯦꯁꯅꯦꯜ ꯑꯦꯗ ꯑꯦꯖꯦꯟꯁꯤꯁꯤꯡꯗꯒꯤ ꯃꯇꯦꯡ ꯂꯧꯔꯒ ꯁꯤꯟꯗꯨꯅ ꯂꯥꯛꯈꯤꯕꯅꯤ꯫ ꯑꯦꯖꯦꯟꯁꯤ ꯑꯁꯤꯅ ꯊꯥꯏꯂꯦꯟ ꯂꯩꯉꯥꯛꯇ ꯀꯦꯝꯞꯇꯒꯤ ꯊꯣꯛꯍꯜꯂꯒ ꯊꯕꯛ ꯁꯨꯕ ꯌꯥꯅꯕꯒꯤ ꯋꯥꯐꯝ ꯐꯥꯎꯕ ꯍꯧꯗꯣꯛꯄ ꯂꯩꯈ꯭ꯔꯕꯅꯤ ꯍꯥꯏꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ, ꯔꯁꯤꯌꯥ ꯑꯃꯁꯨꯡ USꯀꯤ ꯇꯤꯝꯅ ꯏꯁꯇꯟꯕꯨꯜꯗ ꯎꯅꯗꯨꯅ ꯃꯔꯤ ꯍꯦꯟꯅ ꯐꯒꯠꯅꯅꯕ ꯋꯥꯔꯤ ꯁꯥꯟꯅꯈ꯭ꯔꯦ ꯍꯥꯏꯅꯁꯨ ꯃꯤꯗꯤꯌꯥ ꯔꯤꯄꯣꯔꯠ ꯇꯧꯅꯔꯤ꯫ ꯔꯁꯤꯌꯥ ꯑꯃꯁꯨꯡ USꯀꯤ ꯗꯤꯄ꯭ꯂꯣꯃꯦꯠꯁꯤꯡꯅ ꯉꯁꯤ ꯇꯔꯀꯤꯒꯤ ꯀꯣꯅꯨꯡ ꯏꯁꯇꯟꯕꯨꯜꯗ ꯎꯅꯗꯨꯅ ꯋꯥꯁꯤꯡꯇꯣꯟ ꯑꯃꯁꯨꯡ ꯃꯣꯁꯀꯣꯗ ꯂꯩꯔꯤꯕ ꯂꯩꯕꯥꯛ ꯑꯅꯤꯒꯤ ꯑꯦꯝꯕꯦꯁꯤꯁꯤꯡꯗ ꯆꯌꯦꯠꯅꯕ ꯀꯌꯥ ꯑꯗꯨ ꯋꯥꯔꯣꯏꯁꯤꯟ ꯄꯨꯔꯛꯅꯕ ꯈꯟꯅꯈ꯭ꯔꯦ꯫ ꯈꯣꯡꯊꯥꯡ ꯑꯁꯤ ꯌꯨꯀ꯭ꯔꯦꯟꯗ ꯔꯁꯤꯌꯥꯅ ꯂꯥꯟꯊꯦꯡꯅꯔꯤꯕꯁꯤ ꯂꯣꯏꯁꯤꯟꯕꯒꯤ ꯋꯥꯐꯝ ꯈꯛꯇ ꯅꯠꯇꯅ, US ꯑꯃꯁꯨꯡ ꯔꯁꯤꯌꯥ ꯑꯅꯤꯒꯤ ꯃꯔꯛꯇ ꯃꯃꯥꯡꯗ ꯂꯩꯔꯝꯕ ꯑꯐꯕ ꯃꯔꯤ ꯁꯣꯛꯆꯤꯜꯂꯛꯄ ꯑꯗꯨ ꯐꯒꯠꯅꯅꯕꯒꯤꯗꯃꯛꯇ ꯈꯟꯅꯔꯛꯄꯅꯤ꯫ ꯃꯃꯥꯡꯒꯤ ꯆꯍꯤꯗ ꯔꯁꯤꯌꯥꯅ USꯀ ꯂꯩꯅꯔꯤꯕ ꯃꯔꯤ ꯑꯁꯤ ꯖꯣ ꯕꯥꯏꯗꯦꯟꯒꯤ ꯑꯦꯗꯃꯤꯅꯤꯁꯇ꯭ꯔꯦꯁꯟꯒꯤ ꯃꯈꯥꯗ ꯖꯤꯔꯣꯒꯤ ꯃꯈꯥꯗ ꯂꯩ ꯍꯥꯏꯅ ꯐꯣꯡꯗꯣꯛꯈꯤ ꯍꯥꯏꯅꯁꯨ ꯄꯥꯎ ꯑꯃꯅ ꯃꯈꯥ ꯇꯥꯔꯤ꯫ ꯖꯣ ꯕꯥꯏꯗꯦꯟꯅ ꯌꯨꯀ꯭ꯔꯦꯟꯗ ꯈꯨꯠꯂꯥꯏ ꯑꯃꯗꯤ ꯑꯇꯣꯞꯄ ꯁꯦꯜꯒꯤ ꯃꯇꯦꯡ ꯀꯌꯥ ꯂꯦꯞꯇꯅ ꯄꯤꯗꯨꯅ ꯁꯧꯒꯠꯈꯤꯕ ꯀꯨꯝꯖꯥ ꯏꯪ 2022ꯗ ꯔꯁꯤꯌꯥꯅ ꯌꯨꯀ꯭ꯔꯦꯟꯗ ꯂꯥꯟꯗꯥꯔꯛꯈꯤꯕꯗꯨꯒꯤ ꯆꯩꯔꯥꯛ ꯑꯣꯏꯅ ꯑꯊꯤꯡꯕ ꯀꯌꯥ ꯊꯝꯂꯛꯈꯤꯕꯅꯤ ꯍꯥꯏꯅꯁꯨ ꯄꯥꯎꯁꯤꯗ ꯔꯤꯄꯣꯔꯠ ꯇꯧꯔꯤ꯫ ꯃꯅꯤꯄꯨꯔ ꯌꯨꯅꯤꯚꯔꯁꯤꯇꯤꯒꯤ ꯒꯦꯠ ꯅꯝꯕꯔ 1ꯒ ꯅꯛꯅꯅ ꯂꯩꯔꯤꯕ ꯀ꯭ꯌꯥꯝꯒꯩ ꯃꯅꯤꯡ ꯂꯩꯀꯥꯏꯗ ꯂꯩꯕ ꯄꯦꯅꯦꯁꯤꯌꯥ ꯕꯣꯔꯗꯤꯡ ꯑꯦꯟ ꯇ꯭ꯌꯨꯇꯣꯔꯤꯌꯦꯜ ꯁꯦꯟꯇꯔꯒꯤ ꯑꯅꯧꯕ ꯑꯦꯀꯥꯗꯃꯤꯛ ꯁꯦꯁꯟ 2025-2026ꯀꯤ ꯑꯦꯗꯃꯤꯁꯟ ꯐꯣꯔꯝ ꯊꯥꯖꯕ ꯍꯧꯖꯔꯦ꯫ ꯀ꯭ꯂꯥꯁ 5ꯇꯒꯤ ꯀ꯭ꯂꯥꯁ 10 ꯐꯥꯎꯕꯒꯤ ꯇꯝꯂꯤꯕ ꯃꯍꯩꯔꯣꯏ ꯅꯨꯄꯥ ꯃꯆꯥꯁꯤꯡ ꯈꯛꯇꯒꯤ ꯑꯣꯏꯕ ꯕꯣꯔꯗꯤꯡ ꯑꯁꯤꯗ ꯊꯝꯕꯤꯗꯨꯅ ꯑꯦꯛꯁꯄꯤꯔꯤꯌꯦꯟꯁ ꯂꯩꯔꯕ ꯑꯣꯖꯥꯁꯤꯡꯒꯤ ꯒꯥꯏꯗꯦꯟꯁꯀꯤ ꯃꯈꯥꯗ ꯑꯗꯣꯝ ꯑꯗꯣꯝꯒꯤ ꯏꯆꯥꯁꯤꯡꯕꯨ ꯑꯆꯪꯕ ꯈꯨꯟꯅꯥꯏ ꯑꯃꯒꯤ ꯑꯆꯪꯕ ꯌꯨꯝꯕꯤ ꯑꯃꯒꯤꯗꯃꯛ ꯍꯣꯠꯅꯖꯕꯒꯤ ꯈꯨꯗꯣꯡꯆꯥꯕ ꯑꯁꯤ ꯂꯧꯕꯤꯍꯧ꯫ ꯍꯦꯟꯅ ꯅꯨꯡꯉꯥꯏꯕ ꯄꯥꯎ ꯑꯃꯅ, Standard Robert Catholic Premier English Academy, MI ꯑꯦꯀꯥꯗꯃꯤꯅꯆꯤꯡꯕ ꯁꯥꯇ꯭ꯔꯁꯤꯡꯒꯤꯗꯃꯛ ꯃꯐꯝ ꯆꯥꯔꯕ ꯕꯣꯔꯗꯤꯡ ꯑꯁꯤꯗ ꯐ꯭ꯔꯤ ꯑꯣꯐ ꯀꯣꯁꯇ ꯚꯦꯟꯒꯤ ꯁꯔꯚꯤꯁꯁꯨ ꯊꯝꯖꯔꯤ꯫ ꯂꯣꯏꯅ ꯂꯣꯏꯅꯅ CCTV ꯀꯦꯃꯦꯔꯥꯅ ꯁꯦꯀ꯭ꯌꯣꯔ ꯇꯧꯔꯕ ꯀꯦꯝꯄꯁ ꯑꯁꯤꯗ ꯑꯦꯀꯥꯗꯃꯤꯛꯇ ꯅꯠꯇꯅ ꯑꯉꯥꯡꯁꯤꯡꯅ ꯁꯥꯟꯅꯕ ꯑꯃꯗꯤ ꯑꯦꯛꯁꯇ꯭ꯔꯥ ꯀꯔꯤꯀꯨꯂꯝ ꯑꯦꯛꯇꯤꯚꯤꯇꯤꯁꯤꯡꯒꯤ ꯈꯨꯗꯣꯡꯆꯥꯕꯁꯨ ꯐꯪꯕꯤꯒꯅꯤ꯫ ꯃꯦꯔꯤꯇꯣꯔꯤꯌꯁ ꯑꯣꯏꯔꯕ ꯁꯥꯇ꯭ꯔꯁꯤꯡꯒꯤꯗꯃꯛꯇ 100% ꯁ꯭ꯀꯣꯂꯔꯁꯤꯞꯀꯤ ꯈꯨꯗꯣꯡꯆꯥꯕꯁꯨ ꯐꯪꯕꯤꯒꯅꯤ꯫ ꯔꯤꯂꯤꯐ ꯀꯦꯝꯞꯇ ꯂꯩꯔꯤꯕ ꯈꯨꯗꯣꯡꯆꯥꯗ꯭ꯔꯕ ꯃꯍꯩꯔꯣꯏꯁꯤꯡꯒꯤꯗꯃꯛꯇꯁꯨ 50%ꯀꯤ ꯁ꯭ꯀꯣꯂꯔꯁꯤꯞꯀꯤ ꯑꯈꯟꯅꯕ ꯁꯤꯠ ꯈꯔꯁꯨ ꯊꯝꯖꯔꯤ꯫ ꯑꯈꯟꯅꯕ ꯁꯤꯠ ꯑꯣꯏꯕ ꯃꯔꯝꯅ ꯍꯥꯟꯅ ꯂꯥꯛꯄ ꯁꯥꯇ꯭ꯔꯁꯤꯡꯗ ꯍꯦꯟꯅ ꯈꯨꯗꯣꯡꯆꯥꯕ ꯄꯤꯖꯒꯅꯤ꯫ ꯑꯀꯨꯞꯄ ꯃꯔꯣꯜꯒꯤꯗꯃꯛ ꯍꯧꯖꯤꯛꯃꯛ ꯉꯁꯤꯃꯛ ꯀꯣꯟꯇꯦꯛ ꯇꯧꯕꯤꯔꯛꯎ, 6909918320 ꯅꯠꯇ꯭ꯔꯒꯅ 9362115909ꯗ ꯍꯧꯖꯤꯛꯃꯛ ꯀꯣꯟꯇꯦꯛ ꯇꯧꯕꯤꯔꯛꯎ꯫